ꯑꯅꯤꯗꯣ꯫ ꯆꯠꯅꯤꯡꯅ ꯆꯠꯄ ꯑꯣꯏꯕꯅ ꯃꯃꯣꯟ ꯅꯣꯛꯄ ꯃꯥꯏꯊꯣꯡꯗ ꯑꯣꯛꯂꯔꯦ꯫ ꯍꯦꯟꯊꯣꯏꯕꯤ ꯅꯍꯥꯟꯃꯨꯛ ꯆꯠꯄꯗꯗꯤ ꯏꯉꯥꯎ ꯉꯥꯎꯅ ꯄꯥꯏꯈꯣꯝꯕꯅ ꯄꯨꯕꯗ ꯏꯟꯅꯕꯅꯤ꯫ ꯍꯟꯗꯛꯃꯨꯛꯇꯤ ꯃꯥꯅ ꯍꯥꯟꯅ ꯃꯥꯡ ꯊꯥꯗꯨꯅ ꯆꯪꯈ꯭ꯔꯦ꯫ ꯄꯥꯏꯈꯣꯝꯕꯁꯨ ꯃꯅꯤꯡꯗ ꯅꯣꯛꯐꯦꯠ ꯅꯣꯛꯐꯦꯠ ꯇꯧꯔꯒ ꯏꯟꯅꯩ꯫ ꯈꯣꯡ ꯂꯝꯕꯤ ꯑꯗꯨꯒꯤ ꯃꯅꯨꯡ ꯈꯔ ꯆꯪꯁꯤꯟꯕꯒ ꯄꯨꯈ꯭ꯔꯤ ꯂꯩꯕ ꯈꯔ ꯂꯥꯟꯊꯣꯔꯛꯄꯗ ꯄꯥꯏꯈꯣꯝꯕ ꯍꯨꯏꯁꯜ ꯈꯣꯡꯒꯦ ꯍꯥꯏꯅ ꯃꯈꯨꯠ ꯊꯥꯡꯒꯠꯂꯛꯄꯗ ꯉꯥꯏꯔꯤ꯫ ꯍꯦꯟꯊꯣꯏꯕꯤꯅ ꯑꯣꯏꯅ ꯑꯅꯤꯔꯛ ꯑꯍꯨꯝꯂꯛ ꯈꯣꯡꯈ꯭ꯔꯦ꯫ ꯑꯗꯨꯒ ꯃꯥꯅ ꯍꯥꯜꯂꯦ ꯍꯥꯏꯕꯒꯨꯝ ꯃꯤꯠꯆꯤ ꯈꯠꯆꯤꯜꯂꯛꯏ꯫ ꯈꯣꯟꯖꯦꯜꯗꯨ ꯇꯥꯕꯗꯒꯤ ꯃꯥꯏꯀꯩ ꯁꯂꯥꯏ ꯈꯪꯗꯈꯩ ꯂꯩꯔꯝꯕ ꯑꯉꯥꯡꯈꯩꯗꯨꯁꯨ ꯂꯣꯏꯅ ꯆꯦꯟꯊꯣꯔꯛꯂꯦ꯫ "ꯗꯥꯆꯧꯕ, ꯆꯤꯆꯦ!" ꯊꯣꯏꯅꯨꯁꯨ ꯑꯉꯥꯡ ꯃꯌꯥꯝ ꯃꯔꯛꯇꯨꯗ ꯌꯥꯎꯔꯤ꯫ "ꯆꯤꯆꯦ, ꯅꯪ ꯂꯥꯛꯏꯔꯣ?" "ꯎꯝ, ꯂꯥꯛꯏꯅꯦ, ꯅꯣꯏ ꯎꯅꯤꯡꯗꯅ꯫" ꯅꯍꯥꯟ ꯃꯈꯩ ꯑꯣꯏꯔꯗꯤ ꯄꯥꯏꯈꯣꯝꯕꯗ ꯅꯞꯄꯗ ꯁꯦꯠꯇꯣꯛꯅꯕꯗ ꯋꯥꯕꯅꯤ꯫ ꯉꯁꯤꯗꯤ ꯍꯦꯟꯊꯣꯏꯕꯤꯗ ꯑꯣꯏꯅ ꯅꯞꯈ꯭ꯔꯦ꯫ "ꯑꯥꯏ, ꯊꯣꯏꯅꯨ, ꯗꯥꯆꯧꯕꯒ ꯀꯧꯔꯛꯇꯦꯅꯦ꯫" "ꯆꯤꯆꯦ, ꯆꯤꯆꯦ ꯀꯧ ꯂꯣꯏꯔꯒ ꯗꯥꯆꯧꯕ ꯀꯧꯒꯦ ꯇꯧꯕ꯫" "ꯑꯩ ꯁꯥꯎꯔꯦꯀꯣ꯫" ꯊꯣꯏꯅꯨ ꯑꯃꯨꯛ ꯄꯥꯏꯈꯣꯝꯕꯗ ꯅꯞꯂꯒ, "ꯑꯆꯧꯕ, ꯁꯣꯔꯤ, ꯁꯣꯔꯤ, ꯑꯩ ꯁꯣꯔꯤ ꯇꯧꯔꯦꯕ꯫" ꯄꯥꯏꯈꯣꯝꯕ ꯅꯣꯛꯂꯒ ꯊꯣꯏꯅꯨꯕꯨ ꯄꯝꯗꯨꯅ ꯑꯉꯥꯡꯁꯤꯡꯗꯨꯒ ꯄꯨꯟꯅ ꯃꯅꯨꯡ ꯆꯪꯃꯤꯟꯅꯔꯛꯏ꯫ "ꯅꯦꯅꯦ!" ꯊꯣꯏꯅꯨꯅ, "ꯅꯦꯅꯦ, ꯗꯥꯆꯧꯕꯒ ꯆꯤꯆꯦꯒ ꯂꯥꯛꯑꯦ꯫" "ꯑꯁ, ꯊꯣꯏꯅꯨ, ꯅꯪ ꯈꯣꯟꯖꯦꯜꯁꯤꯗꯤ ꯅꯥꯀꯣꯡ ꯗ꯭ꯔꯝꯒ ꯂꯣꯏ ꯀꯥꯏꯗꯧꯔꯦꯕꯣ꯫" ꯄꯤꯛꯅ ꯌꯥꯛꯄ ꯈꯣꯟꯖꯦꯜꯗꯨꯅ ꯅꯥꯀꯣꯡ ꯃꯌꯥꯗꯨꯗꯩ ꯂꯥꯎꯕꯗꯨꯗ ꯄꯥꯏꯈꯣꯝꯕꯅ ꯂꯛꯅꯔꯨꯕꯅꯤ꯫ "ꯑꯗꯨꯗꯤ ꯇꯥꯕꯤꯔꯅꯨ, ꯇꯤꯟꯅꯗ꯭ꯔꯦ꯫ ꯗꯥꯆꯧꯕꯒ ꯆꯤꯆꯦ ꯅꯥꯛꯇ ꯑꯗꯨꯝ ꯂꯩꯔꯅꯤ꯫" ꯑꯍꯜ ꯅꯦꯅꯦꯗꯨ ꯊꯣꯔꯛꯂꯒ, "ꯄꯥꯏꯈꯣꯝꯕ, ꯍꯩꯃ, ꯏꯕꯦꯝꯃꯁꯨ ꯌꯥꯎꯔꯤꯗꯅ?" "ꯍꯣꯏ ꯅꯦꯅꯦ꯫" "ꯀꯩ ꯂꯩꯒꯦ ꯅꯈꯣꯏꯅꯤꯅ ꯂꯥꯛꯄꯕꯣ?" ꯄꯥꯏꯈꯣꯝꯕ ꯃꯈꯨꯠꯅ ꯄꯥꯏꯔꯛꯄ ꯄꯦꯄꯔ ꯕꯦꯒꯇꯣ ꯅꯦꯅꯦꯗ ꯄꯤꯔꯛꯏ꯫ "ꯏꯟꯚꯥꯏꯇꯦꯁꯟ ꯀꯥꯔꯗ ꯄꯤꯕ ꯂꯥꯛꯄꯅꯤ꯫" "ꯀꯅꯥꯒꯤ ꯀꯥꯔꯗꯅꯣꯅꯦ?" ꯍꯦꯟꯊꯣꯏꯕꯤꯗ ꯃꯉꯛ ꯍꯥꯏꯐꯦꯠ ꯏꯜꯂꯒ ꯄꯥꯏꯈꯣꯝꯕꯅ, "ꯃꯥꯒ ꯑꯩꯈꯣꯏꯅꯤ ꯂꯨꯍꯣꯡꯕꯒꯤ꯫" ꯅꯦꯅꯦꯗꯣ ꯍꯔꯥꯎꯅ ꯅꯣꯛꯂꯛꯏ꯫ "ꯏꯆꯥ ꯅꯤꯡꯉꯥꯏ ꯆꯥꯎꯕꯁꯦ ꯂꯨꯍꯣꯡꯗꯧꯔꯕꯅꯤꯅꯦꯁꯦ꯫ ꯑꯩꯅ ꯈꯪꯂꯦ ꯍꯥꯏꯕꯗꯨꯅꯤꯅꯦ ꯅꯍꯥꯟꯅ꯫" ꯊꯣꯏꯅꯨꯁꯨ ꯑꯍꯜ ꯃꯔꯛꯇꯨꯗ ꯒ꯭ꯌꯥꯟ ꯇꯥꯁꯤꯜꯂꯛꯏ꯫ "ꯅꯦꯅꯦ, ꯗꯥꯆꯧꯕ ꯀꯅꯥ ꯂꯨꯍꯣꯡꯅꯤ ꯍꯥꯏꯅꯣ?" ꯄꯥꯏꯈꯣꯝꯕꯅ, "ꯍꯩꯅꯨ ꯇꯔꯦꯡ, ꯁꯤꯡꯃꯟꯗꯅ ꯅꯪ ꯆꯥꯎ ꯍꯦꯟꯗ꯭ꯔꯕꯅꯤ ꯅꯪ꯫" "ꯆꯥꯎꯅꯤꯡ ꯆꯥꯎꯗ꯭ꯔꯤꯅꯤ꯫ ꯑꯗꯨ ꯀꯅꯥꯒꯅꯣ ꯂꯨꯍꯣꯡꯗꯣꯏꯗꯣ?" ꯍꯦꯟꯊꯣꯏꯕꯤꯗ ꯁꯠ ꯌꯦꯡꯂꯒ, "ꯆꯦꯆꯦꯒ꯫" ꯊꯣꯏꯅꯨ ꯍꯔꯥꯎꯅ ꯈꯨꯕꯥꯛ ꯈꯨꯔꯛꯏ꯫ ꯍꯦꯟꯊꯣꯏꯕꯤꯁꯨ ꯊꯣꯏꯅꯨꯒꯤ ꯃꯇꯧꯗ ꯅꯣꯛꯏ꯫ "ꯑꯩꯅ ꯅꯍꯥꯟ ꯂꯨꯍꯣꯡꯕꯩ ꯁꯥꯟꯅꯁꯦ ꯍꯥꯏꯕꯗ ꯌꯥꯗꯦ꯫" "ꯁꯥꯟꯅꯕ ꯅꯠꯇꯦ, ꯑꯁꯦꯡꯕꯒꯤ ꯍꯣꯡꯗꯣꯏꯅꯤ꯫" ꯑꯩꯗꯤ ꯌꯥꯎꯕ ꯐꯪꯉꯣꯏꯗꯅ꯫" ꯄꯥꯏꯈꯣꯝꯕ ꯅꯣꯛꯂꯝꯕꯗꯒꯤ ꯁꯛꯐꯝ ꯈꯔ ꯍꯟꯖꯤꯟꯈꯤ꯫ ꯃꯥꯁꯨ ꯈꯪꯉꯤ, ꯑꯉꯥꯡ ꯃꯌꯥꯝꯗꯣ ꯐꯣꯡꯅ ꯃꯌꯥꯝ ꯃꯃꯥꯡꯗ ꯄꯨꯊꯣꯛꯂꯒ ꯃꯥꯒꯤꯅꯤ ꯍꯥꯏꯅ ꯎꯠꯅꯤꯡꯂꯕꯁꯨ ꯎꯄꯥꯏ ꯂꯩꯇꯦ꯫ ꯃꯥꯅ ꯉꯥꯛꯄ ꯉꯝꯂꯣꯏꯗꯕ ꯃꯇꯥꯡ ꯌꯧꯔꯛꯄꯗ ꯊꯋꯥꯏ ꯃꯆꯥꯁꯤꯡꯗꯨꯒꯤ ꯀꯔꯤ ꯑꯣꯏꯔꯛꯀꯅꯤ ꯈꯟꯅ ꯃꯤꯄꯥꯏꯕꯅꯤ꯫ ꯄꯥꯏꯈꯣꯝꯕꯒꯤ ꯁꯛꯇꯝ ꯈꯪꯉꯛ ꯑꯗꯨꯅ ꯅꯦꯅꯦꯅ ꯊꯦꯝꯖꯤꯜꯂꯛꯏ꯫ "ꯏꯆꯥ ꯊꯣꯏꯅꯨꯕꯨ ꯀꯔꯤꯒꯤ ꯌꯥꯎꯍꯜꯂꯣꯏ? ꯅꯦꯅꯦ ꯆꯠꯄꯗ ꯄꯨꯔꯒ ꯂꯣꯏꯔꯦ꯫" ꯊꯣꯏꯅꯨ ꯍꯔꯥꯎꯅ, "ꯍꯣꯏꯕ, ꯄꯨꯕꯤꯌꯨꯀꯣ꯫" "ꯄꯨꯗꯣꯏꯅꯤ, ꯄꯨꯗꯣꯏꯅꯤ꯫" ꯑꯁꯨꯝꯅ ꯉꯥꯏꯍꯥꯛ ꯂꯥꯛꯅ ꯁꯥꯟꯅ ꯇꯧꯃꯤꯟꯅꯔꯝꯂꯒ ꯃꯈꯣꯏꯁꯨ ꯃꯌꯨꯝꯗ ꯍꯜꯂꯛꯈꯤ꯫ ꯄꯨꯒꯗꯕ ꯑꯊꯦꯟꯄꯣꯠ ꯀꯌꯥꯅ ꯂꯥꯡꯗꯨꯅ ꯁꯨꯃꯥꯡꯗ ꯉꯥꯟꯊꯣꯏꯗꯨꯅ ꯂꯩꯔꯔꯦ꯫ ꯑꯔꯥꯡꯐꯝꯗꯨꯅ ꯆꯠꯄꯋꯣ ꯌꯦꯠꯄꯋꯣ ꯍꯩꯖꯤꯡ ꯈꯔꯥꯏ ꯄꯨꯅꯕꯒꯤ ꯃꯆꯥꯛ ꯀꯟꯅ ꯂꯥꯡꯂꯤ꯫ ꯄ꯭ꯔꯃꯣꯗꯤꯅꯤꯁꯨ ꯀꯥ ꯍꯦꯟꯅ ꯀꯦ ꯃꯧꯅ ꯊꯣꯔꯛꯂꯒ ꯌꯦꯡꯁꯤꯜꯂꯤ꯫ "ꯇꯥꯗ, ꯀꯔꯤ ꯀꯔꯤ ꯑꯋꯥꯠ ꯑꯄꯥ ꯂꯩꯔꯤꯒꯦ? ꯑꯃꯠꯇ ꯆꯤꯠꯊꯕ ꯌꯥꯕ ꯅꯠꯇꯦꯀꯣ꯫" ꯑꯔꯥꯡꯐꯝꯅ, "ꯌꯦꯡꯖꯔꯤ, ꯌꯦꯡꯖꯔꯤ, ꯆꯤꯠꯊꯔꯣꯏꯗ꯫ ꯏꯕꯦꯝꯃ, ꯁꯅꯥꯒꯤ ꯂꯤꯛꯀꯣꯟꯗꯤ ꯋꯥꯠꯂꯤ ꯃꯥꯜꯂꯦ꯫ ꯅꯈꯣꯏꯅ ꯇꯣꯉꯥꯟꯅ ꯄꯤꯔꯒꯦ ꯍꯥꯏꯕ꯭ꯔꯣ?" "ꯌꯥꯅꯤ ꯇꯥꯗ, ꯂꯧꯊꯣꯛꯆꯔꯛꯀꯦ꯫" ꯁꯤ ꯍꯥꯏꯔꯒ ꯏꯃꯨꯡ ꯆꯪꯈꯤ꯫ ꯁꯥꯒꯩꯒꯤ ꯃꯧ, ꯂꯩꯀꯥꯏꯒꯤ ꯃꯧ ꯃꯌꯥꯝꯗꯨꯁꯨ ꯊꯨꯡꯂꯒ ꯂꯩꯔꯕꯅꯤ꯫ ꯂꯦꯝꯕꯤꯁꯅꯥꯁꯨ ꯃꯆꯥꯅꯨꯄꯤ ꯍꯦꯟꯖꯥꯒ ꯄꯨꯟꯅ ꯂꯥꯛꯃꯤꯟꯅꯩ꯫ ꯊꯣꯏꯕꯤꯁꯨ ꯉꯁꯤꯗꯤ ꯐꯅꯦꯛ ꯃꯌꯦꯛ ꯅꯥꯏꯕ ꯑꯃ ꯁꯦꯠꯂꯒ ꯇꯞ ꯇꯥꯕ ꯃꯈꯩ ꯀꯦꯔꯒ ꯂꯥꯛꯂꯤ꯫ ꯄ꯭ꯔꯕꯣꯗꯤꯅꯤ ꯃꯈꯨꯠꯇ ꯁꯅꯥ ꯂꯤꯛꯀꯣꯟ ꯌꯥꯎꯕ ꯕꯣꯛꯁꯁꯤꯡꯗꯣ ꯄꯥꯏꯔ ꯊꯣꯔꯛꯏ꯫ "ꯇꯥꯗ, ꯁꯦ, ꯌꯥꯔꯕ꯭ꯔꯥ ꯑꯃꯨꯛꯇ ꯌꯦꯡꯕꯤꯌꯨ꯫" "ꯀꯗꯥꯏ, ꯀꯗꯥꯏ?" ꯕꯣꯛꯁꯁꯤꯡꯗꯨ ꯂꯧꯔꯒ ꯑꯃꯃꯝꯇ ꯍꯥꯡꯗꯣꯛꯂ ꯌꯦꯡꯂꯤ꯫ ꯂꯩꯀꯥꯏ ꯃꯧ ꯑꯃꯅ, "ꯏꯆꯦ, ꯏꯆꯦ ꯄ꯭ꯔꯃꯣ, ꯏꯆꯦꯒꯤ ꯁꯅꯥꯁꯤꯕꯨ ꯑꯁꯤ ꯈꯛꯇꯅ ꯂꯣꯏꯔꯕ꯭ꯔꯣ? ꯂꯤꯛꯁꯦ ꯈꯔ ꯆꯥꯎꯕ ꯑꯃ ꯁꯥꯕꯤꯌꯨ ꯌꯥꯗ꯭ꯔꯥ ꯃꯤ?" "ꯊꯥꯏꯅꯗꯩ ꯆꯠꯅꯔꯛꯄꯅꯤ, ꯍꯥꯞꯅꯕꯅꯤ, ꯂꯤꯛꯇ ꯃꯔꯩ ꯄꯔꯦꯡ, ꯈꯨꯗꯣꯞꯇ ꯈꯣꯏꯃꯨ ꯍꯥꯞꯄꯁꯦ꯫ ꯇꯧꯗ ꯌꯥꯗꯕꯒꯤ ꯑꯗꯨꯛ ꯇꯧꯕꯅꯤ꯫ ꯍꯌꯦꯡ ꯑꯩꯈꯣꯏ ꯁꯤꯗ ꯂꯩꯔꯀꯥꯟꯗ ꯑꯆꯧ ꯑꯆꯧꯕ ꯁꯥꯕꯤꯔꯒ ꯇꯦꯛꯊꯈꯩ ꯁꯤꯍꯟꯗꯣꯔꯤꯕꯅꯤ꯫" ꯌꯥꯝꯅ ꯆꯥꯎꯊꯣꯛꯅ ꯍꯥꯏꯈ꯭ꯔꯦ꯫ ꯀꯅꯥꯒꯨꯝꯕ ꯈꯔꯅꯗꯤ ꯄ꯭ꯔꯃꯣꯗꯤꯅꯤ ꯅꯥꯄꯜ ꯀꯥꯏ ꯋꯥꯖꯥꯎ ꯉꯥꯡꯉꯦ ꯍꯥꯏꯅꯔꯝꯕ ꯌꯥꯏ꯫ ꯑꯗꯨꯕꯨ ꯄ꯭ꯔꯃꯣꯗꯤꯅꯤꯅ ꯃꯃꯧ ꯅꯨꯡꯁꯤꯕꯒꯤ ꯆꯥꯡꯁꯤꯗꯤ ꯃꯈꯣꯏꯅ ꯈꯪꯕ ꯅꯠꯇꯦ꯫ ꯄꯨꯔꯅꯤꯃꯥ ꯊꯣꯔꯛꯂꯒ, "ꯏꯅꯝꯃ, ꯅꯃꯧꯒꯤ ꯂꯩ ꯂꯦꯡꯕꯗ ꯁꯦꯠꯅꯕ, ꯆꯥꯛꯀꯧꯕꯗ ꯁꯦꯠꯅꯕ ꯐꯤ ꯐꯅꯦꯛꯁꯦ ꯇꯣꯉꯥꯟ ꯇꯣꯉꯥꯟ ꯍꯥꯞꯁꯤꯔꯣ? ꯀꯃꯥꯏꯅ ꯇꯧꯅꯤ?" "ꯇꯣꯉꯥꯟ ꯇꯣꯉꯥꯟ ꯍꯥꯞꯂꯕꯁꯨ ꯌꯥꯔꯦꯗ꯫" ꯄꯨꯟꯅ ꯍꯥꯞꯂꯕꯁꯨ ꯀꯩꯁꯨ ꯇꯧꯔꯣꯏꯗꯕꯅ ꯌꯥꯔꯦ, ꯏꯕꯦꯆꯅꯥꯅ ꯈꯪꯅ ꯃꯔꯥꯏ ꯁꯤꯟꯖꯁꯅꯤ꯫" "ꯍꯣꯏ, ꯏꯅꯝꯃ꯫" ꯑꯁꯨꯝꯅ ꯃꯌꯥꯝꯗꯨ ꯆꯠꯅꯕ ꯍꯧꯍꯧ ꯇꯧꯅꯔꯛꯂꯦ꯫ ꯑꯉꯥꯡ ꯃꯆꯥꯅ ꯃꯥꯡ ꯊꯥꯔꯒ ꯖꯇ꯭ꯔꯥ ꯍꯧꯒꯗꯕꯅ ꯖꯇ꯭ꯔꯥꯗꯨꯗ ꯊꯣꯏꯕꯤ ꯄ꯭ꯔꯞ ꯄ꯭ꯔꯞ ꯆꯦꯟꯈꯠꯂꯛꯂꯒ ꯃꯃꯥꯡ ꯏꯊꯪ ꯊꯪꯅ ꯂꯦꯞꯄꯤ꯫ ꯄ꯭ꯔꯃꯣꯗꯤꯅꯤꯅ, "ꯏꯁꯨ ꯊꯣꯏꯕꯤ, ꯐꯖꯈ꯭ꯔꯦꯗ ꯏꯁꯨꯗꯤ꯫" "ꯐꯖꯗ꯭ꯔꯕꯕꯣ ꯑꯩꯅ ꯀꯦꯕꯁꯦ?" "ꯐꯖꯩ, ꯐꯖꯩ꯫ ꯑꯩꯈꯣꯏ ꯃꯃꯥꯅ ꯐꯖꯗꯦ ꯍꯥꯏꯅꯤ꯫" ꯍꯦꯟꯗ꯭ꯔꯥꯅ, "ꯃꯁꯤ ꯑꯉꯥꯡꯁꯦ ꯑꯩꯅ ꯍꯥꯏꯕꯗꯤꯅꯦ, ꯅꯃꯥꯏ ꯅꯃꯤꯠꯇ ꯇꯩꯁꯤꯜꯂꯤ ꯈꯣꯠꯆꯤꯜꯂꯤ ꯃꯌꯥꯝꯗꯣ ꯐꯖꯗꯦ ꯍꯥꯏꯕ꯫" ꯄ꯭ꯔꯃꯣ ꯅꯣꯛꯂꯒ, "ꯏꯁꯨ ꯊꯣꯏꯕꯤ, ꯑꯉꯥꯡꯅ ꯃꯃꯥꯏꯗ ꯌꯥꯝꯅ ꯌꯦꯛꯄ ꯐꯠꯇꯕꯅꯤꯀꯣ꯫" ꯍꯦꯟꯗ꯭ꯔꯥꯅ, "ꯈꯔ ꯍꯥꯏꯌꯨ ꯃꯥꯆꯧꯕꯤ, ꯑꯩꯅ ꯉꯥꯡꯅꯕ ꯉꯝꯗ꯭ꯔꯦ꯫" ꯂꯦꯝꯕꯤꯁꯅꯥꯅ, "ꯀꯦꯅꯤꯡꯈꯩ ꯀꯦꯁꯅꯤ, ꯏꯁꯨꯒꯤ ꯑꯄꯥꯝꯕꯅꯤ꯫ ꯏꯁꯨ ꯂꯩꯖꯕꯁꯦ ꯌꯦꯡꯁꯤꯟꯕ ꯌꯥꯝ ꯂꯩꯈ꯭ꯔꯦ꯫" ꯂꯦꯝꯕꯤꯁꯅꯥꯒꯤ ꯀꯣꯆꯤ ꯀꯣꯠꯄ ꯋꯥꯉꯥꯡꯗꯣ ꯄ꯭ꯔꯃꯣꯗꯤꯅꯤ ꯈꯪꯉꯤ, ꯑꯗꯨꯕꯨ ꯃꯤꯀꯨꯞꯇꯨꯗꯗꯤ ꯉꯥꯡꯅꯤꯡꯕ ꯐꯥꯎꯔꯨꯗ꯭ꯔꯦ꯫ ꯑꯔꯥꯡꯐꯝꯅ, "ꯊꯦꯡꯈ꯭ꯔꯅꯤ, ꯊꯦꯡꯈ꯭ꯔꯅꯤ, ꯈꯣꯡꯁꯥꯟꯅꯕ ꯇꯧꯁꯤ꯫ ꯀꯅꯥ ꯀꯅꯥꯅꯣ ꯃꯃꯥ ꯁꯥꯒꯗꯕꯁꯤꯡꯗꯨ ꯀꯔꯥꯏ ꯀꯔꯥꯏꯅꯣ?" ꯄ꯭ꯔꯃꯣꯗꯤꯅꯤ, ꯄꯨꯔꯅꯤꯃꯥ ꯑꯃꯗꯤ ꯂꯦꯝꯕꯤꯁꯅꯥ ꯃꯈꯣꯏ ꯑꯍꯨꯝꯅ ꯃꯃꯥ ꯁꯥꯗꯨꯅ ꯃꯀꯣꯛꯇ ꯐꯤꯔꯨꯛ ꯊꯣꯡꯒꯠꯈ꯭ꯔꯦ꯫ ꯑꯔꯥꯡꯐꯝꯅ, "ꯈꯣꯡꯁꯥꯟꯕ ꯍꯧꯕ ꯌꯥꯔꯦ, ꯃꯃꯥꯡ ꯄꯥꯡꯕꯗ ꯆꯨꯝꯅ ꯑꯗꯨꯝ ꯊꯣꯛꯁꯤꯀꯣ꯫" ꯁꯤ ꯍꯥꯏꯔꯒ ꯊꯣꯏꯕꯤꯁꯨ ꯍꯥꯟꯅ ꯆꯠꯍꯟꯗꯨꯅ ꯇꯨꯡꯗ ꯑꯍꯜꯁꯤꯡꯗꯨ ꯃꯊꯪ ꯃꯅꯥꯎ ꯅꯥꯏꯅ ꯃꯔꯤ ꯃꯔꯤ ꯏꯟꯅꯈ꯭ꯔꯦ꯫ ꯊꯣꯡꯒꯥꯜ ꯋꯥꯡꯃ ꯂꯥꯟꯕꯒ ꯒꯥꯔꯤ ꯄꯔꯦꯡ ꯈꯥꯝꯂꯤꯕꯗꯨꯗ ꯄꯣꯠ ꯆꯩꯁꯤꯡꯗꯨ ꯅꯤꯡꯊꯤꯖꯅ ꯍꯥꯞꯆꯤꯜꯂꯒ ꯀꯩꯅꯥꯒꯤ ꯃꯌꯨꯝ ꯇꯝꯅ ꯊꯧꯔꯛꯂꯦ꯫ ꯄꯟꯊꯧ ꯃꯥꯡꯒꯣꯜ ꯁꯨꯃꯥꯡꯊꯛ ꯃꯤꯅ ꯆꯣꯟꯅ ꯇꯤꯜꯂꯔꯦ꯫ ꯍꯔꯥꯎ ꯃꯣꯃꯣꯟ ꯅꯣꯛꯄꯒꯤ ꯈꯣꯟꯖꯦꯜꯅ ꯃꯥꯏꯀꯩ ꯃꯔꯤ ꯁꯤꯟꯈ꯭ꯔꯦ꯫ ꯂꯨꯍꯣꯡꯒꯗꯧꯔꯤꯕ ꯀꯩꯅꯥꯒꯤ ꯃꯌꯨꯝꯁꯤ ꯏꯌꯥ ꯌꯥ ꯂꯥꯡꯅꯔꯤ꯫ ꯏꯕꯦꯁꯅꯥꯅ, "ꯅꯈꯣꯏꯒꯤ ꯀꯦꯕꯗꯨꯕꯨ ꯂꯣꯏꯗ꯭ꯔꯤꯕ꯭ꯔꯥꯅꯦ? ꯅꯨꯄꯥ ꯃꯌꯨꯝꯒꯤ ꯃꯤ ꯌꯧꯔꯛꯄꯅ ꯍꯥꯟꯕ ꯇꯥꯔꯦ꯫" ꯊꯕꯥꯁꯅꯥꯅ, "ꯑꯆꯧꯕꯤ, ꯂꯣꯏꯔꯦ, ꯂꯣꯏꯔꯦ꯫ ꯀꯗꯥꯏ, ꯀꯗꯥꯏ? ꯑꯩ ꯑꯗꯨꯝ ꯑꯃꯨꯛꯇꯕꯨ ꯌꯦꯡꯍꯧꯒꯦ꯫" ꯏꯕꯦꯁꯅꯥ ꯍꯦꯟꯊꯣꯏꯕꯤꯒꯤ ꯃꯅꯥꯛ ꯇꯝꯅ ꯆꯪꯁꯤꯜꯂꯛꯏ꯫ "ꯏꯁ, ꯐꯖꯈ꯭ꯔꯦ, ꯐꯖꯈ꯭ꯔꯦ꯫ ꯑꯩꯒꯤ ꯏꯆꯥꯕꯨ ꯃꯥꯟꯗ꯭ꯔꯦꯅꯦ ꯁꯦ꯫" ꯊꯕꯥꯁꯅꯥꯅ, "ꯑꯩꯈꯣꯏ ꯊꯣꯏꯕꯤꯁꯦ ꯉꯁꯤꯗꯤ ꯈꯪꯐ ꯐꯖꯊꯣꯛꯏꯀꯣ꯫" ꯍꯦꯟꯊꯣꯏꯕꯤꯁꯨ ꯀꯦꯕ ꯂꯥꯛꯏꯕ ꯅꯨꯄꯤꯗꯨꯅ, "ꯐꯖꯗ꯭ꯔꯗꯤ ꯀꯩꯅꯣ, ꯑꯩꯅ ꯀꯦꯔꯕꯣ? ꯀꯩꯅꯥꯁꯤꯁꯨ ꯑꯣꯟꯊꯣꯛꯅ ꯐꯖꯈ꯭ꯔꯦ꯫ ꯃꯃꯥꯏ ꯃꯃꯤꯠꯅ ꯆꯨꯝꯃꯤꯕ, ꯀꯦꯕꯗꯅꯦ ꯑꯩꯈꯣꯏꯅ ꯄꯥꯝꯖꯕꯤ ꯃꯥꯏꯗꯣ ꯍꯦꯛ ꯊꯣꯛꯏ꯫" ꯍꯦꯟꯊꯣꯏꯕꯤꯅ, "ꯌꯥꯔꯦꯍꯦ꯫ ꯐꯔꯦ, ꯐꯔꯦ, ꯅꯈꯣꯏꯅꯦ ꯂꯣꯏꯁꯤꯟꯃꯤꯟꯅꯍꯧꯔꯣ꯫ ꯏꯃꯥ ꯃꯄꯥꯟꯗ ꯀꯔꯤ ꯀꯔꯤ ꯑꯋꯥꯠꯄ ꯌꯦꯡꯉꯨꯈꯤꯒꯦ꯫" ꯁꯤ ꯍꯥꯏꯔꯝꯂꯒ ꯃꯄꯥꯟ ꯊꯣꯛꯈ꯭ꯔꯦ꯫ ꯍꯦꯟꯊꯣꯏꯕꯤꯅ, "ꯊꯝꯕꯥ, ꯀꯦꯁꯤꯜꯂꯤ ꯃꯌꯥꯝꯁꯦ ꯀꯨꯏꯅ ꯊꯝꯕ ꯍꯩꯅꯗꯧ ꯌꯥꯝ ꯃꯥꯟꯗꯤꯌꯦ꯫" "ꯑꯦ, ꯂꯣꯏꯃꯛ ꯀꯣꯛꯊꯣꯛꯑꯒꯦ ꯍꯥꯏꯕ꯭ꯔꯣ?" "ꯍꯥꯏꯗꯤꯌꯦ ꯀꯩꯁꯨ꯫" ꯃꯦꯀꯞ ꯇꯧꯕꯤ ꯅꯨꯄꯤꯗꯨꯅ, "ꯀꯩꯁꯨ ꯇꯧꯔꯣꯏꯁꯦ, ꯅꯪꯅ ꯀꯦꯔꯛꯇꯕꯩ ꯍꯩꯅꯗꯕꯅꯤ꯫ ꯁꯦ, ꯁ꯭ꯄ꯭ꯔꯦꯁꯤꯃꯁꯨ ꯀꯥꯞꯁꯤꯟꯈ꯭ꯔꯒꯦ, ꯍꯨꯃꯥꯡ ꯇꯥꯔꯁꯨ ꯀꯣꯛꯇꯅꯕ꯫" ꯑꯁꯨꯝꯅ ꯃꯈꯣꯏꯅ ꯀꯦꯕ ꯂꯣꯏꯁꯤꯜꯂꯛꯄ ꯇꯥꯟꯖꯥꯗ ꯅꯨꯄꯥ ꯃꯌꯨꯝꯒꯤ ꯃꯤꯈꯩꯁꯨ ꯊꯨꯡꯂꯔꯦ꯫ ꯊꯣꯏꯕꯤꯅ ꯂꯨꯆꯤꯡꯂꯒ ꯉꯁꯥꯏ ꯆꯪꯂꯛꯄ ꯃꯑꯣꯡꯗ ꯐꯤꯔꯨꯛ ꯄꯨꯕꯤ ꯄꯔꯦꯡ ꯄꯔꯦꯡ ꯆꯪꯃꯤꯟꯅꯔꯛꯏ꯫ ꯄꯨꯔꯛꯂꯤꯕ ꯄꯣꯠ ꯆꯩꯁꯤꯡꯗꯣ ꯑꯔꯥꯡꯐꯝꯅ ꯁꯤꯜꯂꯒ ꯃꯐꯝ ꯆꯥꯅ ꯊꯝꯂꯕ ꯇꯨꯡ ꯊꯥꯔꯤꯕ ꯐꯛꯇꯨꯗ ꯃꯈꯣꯏꯁꯨ ꯃꯊꯪ ꯃꯊꯪ ꯐꯝꯅꯈ꯭ꯔꯦ꯫ ꯁꯦꯝ, ꯀꯣꯝꯂꯥ, ꯍꯩꯅꯆꯤꯡꯕ ꯃꯌꯥꯝꯗꯣ ꯁꯨꯃꯥꯡꯗ ꯄꯨꯊꯣꯛꯇꯨꯅ ꯁꯟꯗꯣꯛꯂꯒ ꯊꯝꯈ꯭ꯔꯦ꯫ ꯃꯄꯥꯟꯒꯤ ꯊꯧꯔꯝ ꯂꯣꯏꯔꯗꯨꯅ ꯏꯃꯨꯡꯗ ꯆꯪꯅꯕ ꯇꯧꯔꯛꯏ꯫ ꯄ꯭ꯔꯃꯣꯗꯤꯅꯤꯅ, "ꯀꯨꯊꯤ ꯂꯥꯟꯅꯗ꯭ꯔꯤꯉꯩꯁꯤꯗ ꯏꯃꯧꯗ ꯑꯃꯨꯛꯇ ꯎꯅꯍꯧꯒꯦ, ꯌꯥꯕ ꯅꯠꯇ꯭ꯔꯣ?" ꯏꯕꯦꯁꯅꯥꯅ, "ꯌꯥꯏꯌꯦ, ꯌꯥꯏꯌꯦ, ꯏꯆꯦ ꯏꯕꯦꯝꯃ, ꯁꯣꯝꯗ ꯍꯦꯛꯇ ꯆꯪꯕꯤꯔꯛꯑꯣ꯫" ꯁꯤ ꯍꯥꯏꯗꯨꯅ ꯆꯪꯂꯛꯂꯤꯕ ꯃꯈꯣꯏ ꯈꯔꯗꯣ ꯍꯦꯟꯊꯣꯏꯕꯤꯒꯤ ꯀꯥ ꯇꯝꯅ ꯄꯨꯁꯤꯜꯂꯛꯏ꯫ ꯏꯕꯦꯁꯅꯥꯅ, "ꯊꯣꯏꯕꯤ, ꯅꯅꯦꯝ ꯂꯥꯛꯏ, ꯅꯪꯕꯨ ꯎꯅꯕ ꯆꯪꯉꯛꯏꯅꯦ꯫" ꯍꯦꯟꯊꯣꯏꯕꯤ ꯐꯝꯂꯝꯕꯗꯒꯤ ꯀꯨꯝꯊꯔꯛꯂꯦ꯫ ꯑꯗꯨꯒ ꯃꯅꯦꯝꯒꯤ ꯃꯈꯣꯡ ꯁꯣꯛꯅ ꯈꯨꯔꯨꯝꯃꯤ꯫ "ꯌꯥꯔꯦ, ꯌꯥꯔꯦ, ꯏꯃꯧꯁꯤꯗꯤ꯫ ꯏꯁ, ꯑꯣꯟꯊꯣꯛꯅ ꯐꯖꯔꯦꯗ, ꯑꯩ ꯏꯃꯧꯁꯤꯗꯤ ꯂꯥꯏ ꯃꯆꯥ ꯍꯦꯛ ꯃꯥꯜꯂꯗꯅ꯫ ꯏꯪꯅ ꯂꯦꯝꯅ ꯐꯖꯩꯗ꯫ ꯐꯖꯗ꯭ꯔꯅꯦ ꯄꯨꯔꯅꯤꯃꯥ, ꯅꯈꯣꯏꯕꯣ?" ꯄꯨꯔꯅꯤꯃꯥꯅ, "ꯐꯖꯩꯌꯦ, ꯐꯖꯩ ꯏꯅꯝꯃ꯫ ꯏꯅꯝꯃꯅ ꯅꯃꯧ ꯅꯨꯄꯤ ꯅꯨꯡꯁꯤꯕꯁꯤꯗꯤ ꯊꯥꯒꯠꯂꯤꯉꯩ ꯂꯣꯏꯕ ꯅꯥꯏꯗꯦ꯫" ꯄ꯭ꯔꯃꯣꯗꯤꯅꯤꯅ, "ꯅꯨꯡꯁꯤꯕꯁꯦ ꯃꯄꯥ ꯂꯩꯄꯣꯠꯇꯦꯅꯦ꯫ ꯑꯩꯒꯤ ꯃꯤ ꯑꯣꯏꯕꯒꯤꯔꯣ ꯈꯪꯗꯦ, ꯄꯥꯝꯃꯨꯖꯈ꯭ꯔꯦ꯫ ꯌꯦꯡꯕ ꯐꯥꯎꯕ ꯇꯨꯝꯖꯤꯟꯈꯤꯅꯤꯅꯅꯦ, ꯃꯨꯟꯅ ꯌꯦꯡꯖꯗ꯭ꯔꯕꯅꯤ꯫" ꯂꯩꯔꯤꯕ ꯃꯌꯥꯝꯗꯣ ꯋꯥ ꯋꯥ ꯅꯣꯛꯏ꯫ ꯄ꯭ꯔꯃꯣꯗꯤꯅꯤ ꯃꯥꯒꯤ ꯕꯦꯒꯇꯒꯤ ꯄꯩꯁꯥ ꯄꯨꯊꯣꯔꯛꯂꯒ ꯍꯦꯟꯊꯣꯏꯕꯤꯗ ꯄꯤꯔꯛꯏ꯫ "ꯁꯦ, ꯁꯦ, ꯏꯃꯧꯒꯤꯅꯦ ꯀꯩ ꯀꯩꯅꯣ ꯂꯩꯅꯧ꯫" "ꯌꯥꯅꯤ, ꯏꯃꯥ꯫" "ꯄꯥꯏꯁꯤꯜꯂꯣ, ꯄꯥꯏꯁꯤꯜꯂꯣ, ꯉꯁꯤꯗꯤ ꯄꯤꯔꯛꯄ ꯄꯣꯠ ꯈꯨꯗꯤꯡ ꯂꯧꯁꯤꯟꯒꯗꯕꯅꯤ꯫ ꯁꯦ, ꯁꯦ꯫" ꯍꯦꯟꯊꯣꯏꯕꯤꯁꯨ ꯎꯄꯥꯏ ꯂꯩꯇ ꯇꯞꯅ ꯄ꯭ꯔꯃꯣꯗꯤꯅꯤꯗꯒꯤ ꯄꯩꯁꯥꯗꯨ ꯂꯧꯏ꯫ "ꯏꯃꯥꯍꯣꯏ ꯆꯠꯂꯨꯈꯤꯒꯦꯀꯣ꯫ ꯂꯨꯍꯣꯡꯕ ꯅꯨꯃꯤꯠꯇ ꯏꯃꯧꯕꯨꯅꯦ ꯉꯟꯇꯥꯅ ꯂꯧꯕ ꯂꯥꯛꯀꯦꯀꯣ꯫" "ꯍꯣꯏ, ꯏꯃꯥ꯫" ꯄ꯭ꯔꯃꯣꯗꯤꯅꯤꯁꯨ ꯀꯥꯗꯒꯤ ꯊꯣꯔꯛꯂꯦ꯫ ꯏꯕꯦꯁꯅꯥꯅ, "ꯏꯆꯦ ꯕꯦꯝꯃ, ꯑꯗꯨꯗꯤ ꯁꯣꯝꯗ ꯆꯪꯂꯁꯤꯗꯣ꯫" ꯑꯔꯥꯡꯐꯝꯅ, "ꯅꯈꯣꯏ ꯃꯃꯥ ꯁꯥꯕꯤ ꯀꯅꯥ ꯀꯅꯥꯅꯣ ꯂꯥꯛꯅꯔꯣ꯫" "ꯂꯥꯛꯆꯔꯦ, ꯂꯥꯛꯆꯔꯦ, ꯑꯩꯈꯣꯏ ꯁꯨꯔꯦ ꯇꯥꯗ꯫ ꯁꯦ, ꯁꯦ, ꯀ꯭ꯋꯥ ꯑꯇꯥꯡꯒꯁꯦ ꯕꯣꯔ ꯀꯩꯅꯥꯒꯤ ꯃꯃꯥ ꯑꯃꯗ ꯑꯃꯅ ꯄꯥꯏꯔꯣꯁꯦ꯫" ꯄ꯭ꯔꯃꯣꯗꯤꯅꯤꯅ, "ꯀꯗꯥꯏ, ꯀꯗꯥꯏ?" ꯃꯃꯥ ꯑꯅꯤꯗꯣ ꯃꯃꯥꯏ ꯃꯃꯥꯏ ꯑꯣꯟꯁꯤꯟꯅꯔꯒ ꯂꯥꯗ ꯍꯥꯞꯄ ꯀ꯭ꯋꯥ ꯑꯇꯥꯡꯒꯗꯣ ꯂꯥꯟꯅꯩ꯫ "ꯅꯆꯥ ꯏꯆꯥ ꯄꯤꯅꯁꯤ ꯌꯥꯅꯈ꯭ꯔꯦ, ꯉꯟꯅ ꯂꯧꯕ ꯂꯥꯛꯄꯤꯌꯨ, ꯕꯥꯔꯇꯣꯟ ꯊꯥꯖꯈ꯭ꯔꯦ꯫" ꯑꯔꯥꯡꯐꯝꯅ, "ꯀꯩꯅꯥꯒꯤ ꯀꯨꯊꯤꯁꯦ ꯃꯃꯥ ꯏꯕꯦꯝꯃꯅ ꯄꯥꯏꯕꯤꯔꯣꯁꯦ, ꯑꯗꯨꯒ ꯕꯣꯔꯒꯤ ꯃꯃꯥꯒ ꯈꯨꯠꯁꯤꯟꯅꯕꯤꯔꯣ꯫" ꯃꯆꯥ ꯅꯤꯉꯣꯜ ꯃꯥꯒꯤ ꯃꯄꯣꯛ ꯀꯨꯊꯤꯗꯣ ꯁꯦꯡꯂꯕ ꯄꯤꯊ꯭ꯔꯥꯏꯒꯤ ꯆꯥꯏꯁꯦꯟ ꯑꯃꯗ ꯍꯥꯞꯂꯒ ꯏꯕꯦꯁꯅꯥꯅ ꯃꯌꯥ ꯅꯨꯄꯥ ꯑꯣꯏꯒꯗꯧꯔꯤꯕꯗꯨꯒꯤ ꯃꯃꯥ ꯏꯕꯦꯝꯃ ꯄ꯭ꯔꯃꯣꯗꯤꯅꯤꯗ ꯊꯃꯣꯏ ꯁꯦꯡꯅ ꯀꯠꯆꯔꯛꯂꯦ꯫ ꯏꯕꯦꯁꯅꯥꯅ, "ꯏꯆꯦꯕꯦꯝꯃ, ꯉꯁꯤꯗꯒꯤ ꯑꯩꯒꯤ ꯏꯆꯥ ꯅꯤꯉꯣꯜꯁꯦ ꯏꯆꯦꯕꯦꯝꯃꯒꯤ ꯑꯣꯏꯔꯕꯅꯤ꯫ ꯆꯤꯡꯅꯕ ꯂꯩꯇ ꯀꯠꯊꯣꯛꯆꯔꯕꯅꯤ, ꯂꯨꯅ ꯆꯥꯟꯅ ꯇꯧꯕꯤꯌꯨ꯫ ꯏꯕꯨꯛ ꯊꯣꯛꯀꯤ ꯏꯆꯥꯗꯒꯤꯁꯨ ꯍꯦꯟꯅ ꯂꯨꯅ ꯈꯟꯖꯔꯤꯕꯅꯤ ꯑꯩꯒꯤ ꯏꯃꯧ ꯁꯅꯥꯅꯤ꯫" ꯃꯃꯥ ꯑꯣꯏꯕꯤ ꯑꯅꯤꯒꯤ ꯄꯨꯛꯅꯤꯡꯗ ꯑꯃꯛꯄ ꯑꯃꯠꯇ ꯌꯥꯎꯗ ꯁꯤꯟꯅꯈ꯭ꯔꯦ꯫ "ꯑꯩꯒꯤ ꯏꯃꯧ ꯁꯅꯥꯅꯤ, ꯃꯅꯤꯅꯤ, ꯏꯈꯨꯠꯅ ꯐꯪꯂꯕ ꯃꯅꯤꯅꯤ, ꯀꯔꯤꯒꯤ ꯂꯨꯅ ꯇꯧꯗꯅꯤ?" ꯀꯨꯊꯤ ꯂꯥꯟꯅꯕ ꯂꯣꯏꯈ꯭ꯔꯕ ꯃꯇꯨꯡ, ꯃꯃꯥ ꯁꯥꯕꯤ ꯑꯍꯨꯝꯗꯨꯒ ꯀꯩꯅꯥꯒ ꯎꯅꯕ ꯇꯧꯍꯩꯗ꯭ꯔꯦ ꯍꯥꯏꯅ ꯍꯟꯅꯕ ꯊꯣꯛꯅꯈ꯭ꯔꯦ꯫ ꯄꯥꯏꯈꯣꯝꯕꯅ ꯃꯌꯨꯝꯗ ꯃꯇꯣꯝꯇ ꯂꯩꯔꯤꯕꯅꯤ, ꯃꯃꯥꯟꯅꯕꯁꯤꯡ ꯄꯨꯔꯒ ꯈꯣꯠꯇꯅ ꯂꯥꯡꯕꯁꯨ ꯇꯧꯗꯦ꯫ ꯂꯣꯌꯨꯝꯕꯒ ꯁꯔꯁꯀꯁꯨ ꯀꯧꯒꯦ ꯅꯤꯡꯗꯦ꯫ ꯃꯥꯒꯤ ꯀꯥꯗ ꯐꯣꯟ ꯁ꯭ꯀ꯭ꯔꯤꯟꯗꯨꯗ ꯌꯦꯡꯂꯒ ꯑꯋꯥꯕ ꯑꯃ ꯑꯣꯏꯔꯦ꯫ "ꯑꯩꯈꯣꯏ ꯏꯃꯥꯍꯣꯏꯗꯨꯕꯨ ꯍꯜꯂꯛꯇ꯭ꯔꯤꯖꯥꯠꯂꯣ? ꯊꯦꯡꯉꯦꯗ ꯄꯨꯡꯁꯤꯗꯤ, ꯁꯨꯛ ꯀꯨꯏꯅ ꯆꯠꯂꯤꯁꯤꯕꯨ ꯀꯣꯛ ꯍꯜꯂꯛꯀꯦ ꯍꯥꯏꯗꯦꯕ꯫ ꯐꯣꯟ ꯇꯧꯔ ꯆꯠꯈ꯭ꯔꯕ ꯍꯪꯉꯁꯤꯔꯥ?" ꯑꯁꯨꯝꯅ ꯃꯔꯨꯝ ꯃꯔꯨꯝ ꯁꯣꯜꯂꯝꯕꯗꯩ ꯃꯄꯥꯟꯗ ꯍꯣꯟ ꯈꯣꯡꯕ ꯃꯈꯣꯜ ꯇꯥꯔꯛꯄꯗ ꯐꯝꯂꯝꯕꯗꯒꯤ ꯐꯨꯛ ꯍꯧꯒꯠꯂꯒ ꯃꯈꯥꯗ ꯀꯨꯝꯊꯔꯛꯏ꯫ ꯄ꯭ꯔꯃꯣꯗꯤꯅꯤꯅ, "ꯏꯁ, ꯌꯨꯝ ꯌꯧꯕꯁꯤꯗꯤ ꯅꯤ ꯍꯦꯛ ꯇꯥꯏꯗ꯫" ꯄꯨꯔꯅꯤꯃꯥꯅ, "ꯏꯅꯝꯃ, ꯑꯩꯁꯨ ꯌꯨꯝ ꯐꯥꯎꯗ ꯆꯠꯂꯨꯈꯤꯒꯦ꯫ ꯍꯣꯔꯦꯟ ꯑꯃꯨꯛ ꯂꯥꯛꯑꯁꯨ ꯂꯥꯛꯑꯒꯦ꯫" "ꯍꯣꯏ, ꯍꯣꯏ, ꯅꯪꯁꯨ ꯋꯥꯔꯝꯂꯅꯤ, ꯉꯥꯏꯍꯥꯛ ꯍꯦꯛ ꯌꯧꯊꯣꯛꯎꯔꯣ꯫ ꯊꯕꯛꯄꯨꯗꯤ ꯂꯣꯏꯔꯕꯅꯤꯗ ꯑꯌꯥꯝꯕꯗꯤ꯫" "ꯍꯣꯏ ꯏꯅꯝꯃ, ꯍꯣꯔꯦꯟ ꯑꯣꯏꯅ ꯂꯥꯛꯑꯒꯦ꯫" ꯁꯤ ꯍꯥꯏꯔꯝꯂꯒ ꯆꯠꯈ꯭ꯔꯦ꯫ ꯍꯦꯟꯖꯥꯅ, "ꯃꯥꯆꯧꯕꯤ, ꯑꯩꯁꯨ ꯌꯨꯝꯗ ꯂꯩꯈꯤꯅꯤꯌꯦ ꯉꯥꯏꯍꯥꯛꯇꯤ, ꯐꯤꯔꯣꯜꯒ ꯍꯣꯡꯗꯣꯛꯂꯒ ꯑꯃꯨꯛ ꯂꯥꯛꯀꯦ꯫" "ꯍꯣꯏ, ꯍꯣꯏ, ꯉꯥꯏꯍꯥꯛ ꯉꯥꯏꯍꯥꯛ ꯄꯣꯊꯥꯖꯔꯨꯔꯣ ꯆꯠꯂꯣ, ꯏꯁꯨ ꯊꯣꯏꯕꯤꯁꯨ ꯋꯥꯔꯝꯂꯅꯤ꯫" ꯄꯥꯏꯈꯣꯝꯕꯅ, "ꯊꯣꯏꯕꯤ꯫" ꯊꯣꯏꯕꯤ ꯄꯥꯏꯈꯣꯝꯕꯒꯤ ꯅꯥꯛ ꯆꯦꯟꯁꯤꯜꯂꯒ, "ꯃꯥꯃꯆꯥ, ꯑꯁ, ꯃꯥꯃꯆꯥ, ꯑꯩ ꯍꯧꯖꯤꯛ ꯅꯪ ꯅꯄꯥꯝ ꯆꯠꯂꯨꯏꯅꯤ꯫" ꯄꯥꯏꯈꯣꯝꯕ ꯉꯛꯅ ꯊꯣꯏꯕꯤꯗ ꯌꯦꯡꯉꯤ꯫ ꯊꯣꯏꯕꯤꯅ ꯍꯥꯏꯕ ꯇꯥꯍꯧꯕ ꯄ꯭ꯔꯃꯣꯗꯤꯅꯤꯒ ꯍꯦꯟꯖꯥꯒꯗꯤ ꯅꯣꯛꯈ꯭ꯔꯦ꯫ "ꯍꯦ, ꯅꯨꯄꯤ ꯃꯄꯥꯝ ꯍꯥꯏꯌꯣ, ꯅꯪ ꯃꯥꯃꯣꯒꯤ ꯃꯄꯥꯝ ꯍꯥꯏꯗꯧꯕ ꯅꯠꯇꯦꯃꯤ꯫ ꯃꯄꯥꯝ ꯑꯃꯗꯤ ꯑꯣꯏꯗꯅ꯫" ꯄꯥꯏꯈꯣꯝꯕ ꯊꯣꯏꯕꯤꯒꯤꯕꯨ ꯄꯝꯈꯠꯂꯒ ꯈꯣꯟꯖꯦꯜ ꯈꯔ ꯇꯞꯂꯞ, "ꯊꯣꯏꯕꯤ, ꯅꯣꯏ ꯅꯦꯅꯦ ꯃꯁꯛ ꯎꯔꯛꯄ꯭ꯔꯥ? ꯐꯖꯍꯧꯗ꯭ꯔꯣ?" "ꯀꯔꯝꯕꯅꯣ ꯅꯦꯅꯦꯗꯤ?" "ꯀꯩꯅꯥ ꯎꯔꯛꯇ꯭ꯔꯣ?" ꯈꯣꯟꯖꯦꯜꯗꯨ ꯇꯞꯅ ꯑꯗꯨꯝ ꯍꯥꯏꯕꯅꯤ꯫ ꯊꯣꯏꯕꯤꯗꯤ ꯈꯪꯗ꯭ꯔ ꯃꯥꯜꯂꯦ꯫ ꯃꯃꯥꯗ ꯍꯪꯒꯦ ꯍꯥꯏꯅ ꯍꯧꯅ ꯂꯥꯎꯅ ꯀꯧꯔꯛꯏ, "ꯃꯃꯥ, ꯅꯦꯅꯦ ꯀꯩꯅꯥꯗꯣ ꯀꯔꯝꯕ ꯑꯣꯏꯗꯣꯏꯅꯣ?" ꯄꯥꯏꯈꯣꯝꯕ ꯃꯆꯤꯟ ꯃꯦꯟꯕ ꯉꯝꯍꯧꯕ ꯅꯠꯇꯦ꯫ ꯍꯦꯟꯖꯥꯅ, "ꯅꯦꯅꯦꯕꯨꯔꯣ, ꯉꯁꯥꯏ ꯑꯩꯒ ꯋꯥꯔꯤ ꯁꯥꯕ ꯅꯦꯅꯦꯗꯣ?" "ꯑꯣ, ꯀꯦꯔꯒ ꯃꯁꯛ ꯐꯖꯕꯤ ꯑꯃ ꯂꯩꯍꯧꯕꯗꯨꯔꯥ?" ꯄꯥꯏꯈꯣꯝꯕ ꯃꯇꯣꯝꯇ ꯅꯣꯛꯐꯦꯠ ꯇꯧꯈꯤ꯫ ꯑꯃꯨꯛ ꯃꯤ ꯎꯈꯤꯅꯤ ꯈꯟꯅ ꯀꯩꯝꯇ ꯇꯧꯗꯕ ꯁꯥꯏ꯫ ꯍꯦꯟꯖꯥꯅ, "ꯊꯣꯏꯕꯤ, ꯂꯥꯛꯑꯣ, ꯕꯣꯕꯣꯛ ꯍꯣꯏꯗꯅꯦ ꯐꯤꯒ ꯍꯣꯡꯉꯨꯔꯒ ꯍꯣꯔꯦꯟ ꯑꯃꯨꯛ ꯂꯥꯛꯁꯤꯀꯣ꯫" ꯊꯣꯏꯕꯤꯅ, "ꯍꯣꯏ ꯃꯃꯥ, ꯕꯕꯥꯏ ꯃꯥꯝꯆꯧ, ꯍꯣꯔꯦꯟ ꯂꯥꯛꯀꯦ꯫" "ꯆꯠꯂꯣ, ꯆꯠꯂꯣ꯫" ꯊꯣꯏꯕꯤꯁꯨ ꯍꯦꯟꯖꯥꯒ ꯊꯣꯛꯈ꯭ꯔꯦ, ꯆꯠꯈ꯭ꯔꯦ꯫ "ꯏꯃꯥ, ꯀꯩꯀꯩ ꯇꯧꯔꯛꯑꯒꯦ?" "ꯇꯧꯕ ꯌꯥꯕꯈꯩ ꯂꯣꯏꯅ ꯂꯣꯏꯁꯤꯜꯂꯝꯂꯦ꯫ ꯀ꯭ꯋꯥ ꯍꯩ ꯂꯥꯟꯅꯕ ꯏꯃꯧꯒꯤ ꯀꯨꯊꯤꯁꯨ ꯄꯨꯔꯛꯂꯕꯅꯤ꯫" "ꯑꯗꯣ ꯏꯃꯥ, ꯃꯥꯒ ꯎꯅꯔꯛꯄ꯭ꯔꯣ?" "ꯏꯃꯧꯒ ꯎꯅꯔꯛꯏꯅꯦ꯫ ꯏꯁ, ꯍꯥꯏꯅꯤꯡꯉꯥꯏ ꯍꯦꯛ ꯂꯩꯇꯅ ꯐꯖꯍꯧꯋꯤ ꯏꯕꯨꯡꯉꯣ꯫ ꯑꯩꯒꯤ ꯏꯃꯧꯅꯦ ꯍꯥꯏꯕꯗꯅꯦ ꯃꯇꯤꯛ ꯆꯞ ꯆꯥꯏ꯫" ꯄꯥꯏꯈꯣꯝꯕ ꯉꯁꯥꯏꯗꯒꯤ ꯆꯔꯥꯡꯅꯔ ꯂꯩꯕꯗꯣ ꯊꯣꯏꯕꯤꯒꯤ ꯋꯥꯍꯩ ꯈꯔ, ꯃꯃꯥꯒꯤ ꯋꯥꯍꯩ ꯈꯔꯁꯤꯡꯗꯨꯅ ꯏꯆꯥꯎ ꯃꯔꯛꯇ ꯂꯦꯞꯇꯕ ꯆꯨꯕ ꯅꯣꯡꯅ ꯏꯃꯥꯏ ꯊꯟꯅ ꯄꯥꯊꯣꯔꯛꯄꯒꯨꯝ ꯇꯧꯔꯦ꯫ ꯏꯀꯥꯏꯕꯒ ꯈꯪꯗꯈꯩ ꯍꯪꯉꯛꯏ, "ꯏꯃꯥ, ꯐꯣꯇꯣꯒ ꯑꯝꯇ ꯅꯝꯃꯛꯇ꯭ꯔꯣ?" "ꯏꯃꯥ, ꯐꯣꯇꯣꯗꯤ ꯅꯝꯃꯛꯇ꯭ꯔꯦꯅꯦꯍꯦ꯫" "ꯑꯁ, ꯅꯣꯏ ꯆꯠꯂꯦꯅ ꯀꯩ ꯀꯥꯟꯗꯣꯏꯅꯣ? ꯐꯣꯇꯣ ꯑꯝꯐꯥꯎ ꯍꯦꯛ ꯅꯝꯕꯤꯔꯛꯇꯕ꯫" "ꯍꯩ, ꯃꯥꯏꯊꯥꯕ, ꯏꯀꯥꯏꯗꯕ ꯇꯧꯅꯨ꯫ ꯆꯠꯂꯣ ꯑꯁ꯭ꯋꯥꯏꯗ, ꯋꯥꯅꯒ ꯋꯥꯕꯅꯤ꯫" ꯁꯤ ꯍꯥꯏꯔꯝꯂꯒ ꯃꯅꯨꯡ ꯆꯪꯈ꯭ꯔꯦ꯫ "ꯏꯁ, ꯏꯃꯥ ꯄꯨꯛ ꯐꯠꯇꯕꯤ ꯇꯥꯔꯦ꯫" ꯁꯤ ꯍꯥꯏꯔꯒ ꯐꯣꯟꯗꯨ ꯂꯧꯊꯣꯛꯂꯒ ꯃꯦꯁꯦꯖ ꯑꯣꯏꯅ ꯊꯥꯖꯤꯜꯂꯤ꯫ "ꯏꯃꯥꯒ ꯎꯅꯍꯧꯕ꯭ꯔꯥ?" ꯊꯕꯛ ꯀꯣꯝꯕ ꯃꯇꯥꯡ ꯑꯣꯏꯕꯅ ꯍꯦꯟꯊꯣꯏꯕꯤꯁꯨ ꯁꯠ ꯍꯜꯂꯛꯏ꯫ "ꯎꯅꯍꯧꯋꯦ꯫ ꯁꯥꯔꯒꯤ ꯏꯆꯦꯁꯨ ꯎꯅꯍꯧꯔꯦ꯫" "ꯑꯉꯥꯡꯗ ꯑꯆꯥꯄꯣꯠ ꯄꯤꯖꯔꯒ ꯅꯪ ꯐꯖꯩ ꯍꯥꯏꯌꯨꯅ ꯊꯦꯝꯕ꯭ꯔꯥ? ꯍꯜꯂꯛꯑꯒ ꯑꯆꯨꯝꯕ ꯂꯣꯏ ꯍꯥꯏꯗꯣꯔꯛꯑꯦꯅꯦ꯫" "ꯊꯦꯝꯗ꯭ꯔꯁꯨ ꯑꯩ ꯐꯖꯩ, ꯋꯥ ꯂꯣꯏꯔꯦ꯫" "ꯎꯗ꯭ꯔꯦꯅ ꯍꯥꯏꯖꯤꯟꯕ ꯌꯥꯔꯦ ꯁꯤꯔꯣ? ꯁꯥꯔꯅ ꯎꯁꯨ ꯎꯗꯅ ꯎꯕ ꯌꯥꯝ ꯁꯥꯅꯨ꯫" "ꯀꯗꯥꯏ, ꯑꯗꯨꯗꯤ ꯐꯣꯇꯣ ꯑꯃ ꯊꯥꯔꯛꯑꯣ, ꯑꯗꯨꯒ ꯈꯪꯒꯅꯤ ꯐꯖꯩ ꯐꯖꯗꯦꯗꯣ꯫" ꯁꯤꯟ ꯇꯧꯔꯒ ꯔꯤꯄ꯭ꯂꯥꯏ ꯍꯜꯂꯛꯇ꯭ꯔꯦ꯫ ꯄꯥꯏꯈꯣꯝꯕ ꯑꯃꯨꯛ ꯊꯥꯖꯤꯜꯂꯤ꯫ "ꯄ꯭ꯔꯣꯕꯤꯠ, ꯅꯪ ꯐꯖꯩ ꯐꯖꯗꯦ꯫" ꯍꯦꯟꯊꯣꯏꯕꯤꯁꯨ ꯐꯣꯇꯣ ꯑꯃ ꯊꯥꯖꯤꯜꯂꯛꯏ꯫ ꯄꯥꯏꯈꯣꯝꯕ ꯌꯥꯝꯅ ꯊꯨꯅ ꯗꯥꯎꯟꯂꯣꯗ ꯇꯧꯔ ꯌꯦꯡꯉꯤ꯫ "ꯑꯦ, ꯀꯩ ꯍꯥꯏꯅꯤꯡꯉꯤꯅꯣ ꯁꯤꯅ?" ꯐꯣꯇꯣꯗꯨ ꯃꯃꯥꯏ ꯅꯥꯆꯦꯞ ꯑꯃꯈꯛꯇ ꯀꯥꯞꯄ ꯐꯣꯇꯣꯅꯤ꯫ ꯃꯃꯥꯏꯁꯨ ꯊꯨꯡꯅ ꯎꯗꯦ꯫ "ꯀꯩ ꯐꯣꯇꯣ ꯈꯨꯇꯥꯅꯣ?" "ꯁꯥꯔꯅ ꯊꯥꯛꯄ ꯂꯥꯡꯗ ꯑꯩꯅ ꯊꯨꯕꯤꯒꯗꯕ ꯅꯠꯇꯦ꯫" ꯁꯤ ꯍꯥꯏꯔꯒ ꯑꯣꯐꯂꯥꯏꯟ ꯐꯠ ꯆꯠꯈ꯭ꯔꯦ꯫ "ꯚꯥꯏ, ꯈꯠꯅꯕꯒ ꯍꯧꯏꯅꯦ꯫ ꯑꯣ, ꯐꯩ ꯐꯩ꯫" ꯑꯁꯨꯝꯅ ꯑꯌꯨꯛꯀꯤ ꯊꯕꯛ ꯂꯣꯏꯁꯤꯜꯂꯛꯂꯒ ꯅꯨꯡꯊꯤꯟ ꯋꯥꯏꯔꯝꯒꯤ ꯃꯇꯝꯅꯤ꯫ ꯅꯨꯄꯥ ꯃꯌꯨꯝꯗꯅ ꯕꯣꯔ ꯕꯥꯇꯣꯟ ꯂꯥꯛꯄꯒꯤ ꯂꯥꯡꯉꯤ꯫ ꯄꯥꯏꯈꯣꯝꯕ ꯐꯩꯖꯣꯝ ꯁꯦꯠꯂꯒ ꯃꯣꯖꯥ ꯐꯨꯔꯤꯠ ꯑꯉꯧꯕ ꯑꯃ ꯂꯤꯠꯂꯒ ꯃꯥꯡꯒꯣꯜꯗ ꯆꯤꯡꯂꯦꯝꯅ ꯐꯝꯂꯤ꯫ ꯄ꯭ꯔꯃꯣꯗꯤꯅꯤꯅ ꯑꯣꯏ ꯊꯪꯕ ꯃꯥꯡꯒꯣꯜꯗꯨꯗ ꯐꯝꯂꯤ꯫ ꯅꯨꯄꯥ ꯃꯌꯨꯝꯗꯒꯤ ꯅꯥꯎꯕꯅ ꯃꯕꯥꯏꯕꯨ ꯕꯣꯔ ꯕꯥꯇꯣꯟ ꯇꯧꯅꯕꯒꯤ ꯂꯦꯡꯉꯛꯂꯤ꯫ ꯑꯔꯥꯡꯐꯝꯅ, "ꯁꯦ ꯁꯦ ꯏꯕꯨꯡꯉꯣ, ꯀ꯭ꯋꯥ ꯇꯥꯡꯒꯁꯦ ꯅꯕꯥꯏꯗ ꯄꯤꯌꯨꯁꯦ꯫" ꯅꯥꯎꯕ ꯀ꯭ꯋꯥꯗꯣ ꯄꯥꯏꯈꯣꯝꯕꯗ ꯄꯤꯔꯛꯏ꯫ "ꯚꯥꯏ, ꯉꯟꯅ ꯂꯥꯛꯄꯤꯌꯨ꯫" ꯄꯥꯏꯈꯣꯝꯕ ꯅꯣꯛꯐꯦꯠ ꯇꯧꯔ ꯂꯧꯁꯤꯜꯂꯤ꯫ ꯅꯥꯎꯕꯒꯤ ꯃꯈꯨꯠꯇ ꯁꯤꯔꯤꯕ ꯘꯔꯤꯗꯨ ꯎꯔꯒ ꯍꯦꯟꯅ ꯍꯔꯥꯎꯅ ꯅꯣꯛꯆꯔꯛꯏ꯫ ꯅꯨꯄꯤ ꯃꯌꯨꯝꯒꯤꯁꯨ ꯑꯗꯨ ꯃꯉꯥꯏ, ꯍꯩꯖꯤꯡꯄꯣꯠ ꯅꯨꯃꯤꯠꯅꯤ, ꯂꯥꯡꯕ ꯃꯍꯧꯁꯥꯅꯤ꯫ ꯍꯩꯖꯤꯡ ꯈꯔꯥꯏꯒꯤ ꯅꯨꯃꯤꯗꯥꯡꯒꯤ ꯊꯧꯔꯝ ꯑꯃ ꯑꯣꯏꯅ ꯂꯩꯁꯥꯕꯤꯁꯤꯡꯗꯣ ꯃꯍꯩ ꯃꯍꯩ ꯄꯨꯜꯂꯔꯦ꯫ ꯊꯕꯥꯁꯅꯥꯅ, "ꯊꯣꯏꯕꯤ, ꯃꯌꯥꯝ ꯂꯥꯛꯅꯍꯧꯔꯦ, ꯊꯣꯛꯑꯁꯤ ꯂꯥꯛꯑꯣ꯫" "ꯍꯣꯏ꯫" ꯃꯈꯣꯏꯅꯤ ꯊꯣꯔꯛꯄ ꯎꯕꯗ ꯂꯩꯀꯥꯏꯒꯤ ꯂꯩꯁꯥꯕꯤ ꯑꯃꯅ, "ꯑꯦꯁ, ꯃꯤꯗꯤ ꯃꯧ ꯑꯣꯏꯈꯤꯗꯧꯔꯕꯩꯔꯥ ꯀꯩꯅꯣ, ꯃꯁꯛꯀꯁꯦ ꯈꯪꯐ ꯐꯖꯊꯣꯛꯏꯀꯣ꯫" ꯂꯩꯁꯥꯕꯤ ꯑꯃꯅ ꯑꯃꯨꯛ, "ꯍꯥꯏꯁꯨ ꯍꯥꯏꯕꯅꯤ, ꯂꯨꯍꯣꯡꯉꯝꯗꯥꯏꯁꯦ ꯌꯥꯝ ꯐꯖꯊꯣꯛꯅꯩ, ꯑꯩꯁꯨ ꯂꯨꯍꯣꯡꯊꯣꯛꯑꯅꯤ꯫" ꯑꯃꯅ ꯑꯃꯨꯛ, "ꯅꯁꯛꯇꯨꯒ ꯅꯨꯄꯥꯕꯨ ꯂꯩꯖꯔꯕꯣ?" "ꯂꯩꯇ꯭ꯔꯤ, ꯑꯗꯣ ꯂꯩꯗꯣꯔꯦ꯫ ꯊꯣꯏꯕꯤꯒꯤ ꯂꯨꯍꯣꯡꯕ ꯂꯥꯛꯄꯗ ꯅꯨꯄꯥ ꯃꯌꯥꯝ ꯂꯥꯛꯇꯣꯏꯁꯤꯗꯤ꯫ ꯑꯗꯨꯗꯩ ꯐꯖꯕ ꯑꯃ ꯈꯜꯂꯒ ꯊꯣꯛ ꯈꯟꯗꯣꯛꯑꯅꯤ, ꯑꯗꯨꯒ ꯆꯦꯟꯈ꯭ꯔ ꯂꯣꯏꯔꯦ ꯀꯩꯅꯣ꯫" ꯊꯕꯥꯁꯅꯥꯅ, "ꯋꯥꯔꯤꯒꯗꯤ ꯅꯥꯜꯂꯦꯍꯦ꯫ ꯅꯪꯅ ꯀꯔꯝ ꯀꯥꯟꯗ ꯅꯌꯨꯝ ꯄꯥꯟꯗꯣꯏꯕ?" "ꯑꯩꯗꯤ ꯋꯥꯠꯂꯤꯗ꯫" "ꯍꯥꯏꯁꯨ ꯍꯥꯏꯕꯅꯤ ꯊꯕꯥ, ꯅꯁꯛ ꯍꯥꯏꯔ ꯐꯖꯩ, ꯅꯨꯄꯥ ꯑꯣꯐꯤꯁꯥꯔ ꯑꯃ ꯀꯣꯛ ꯊꯤꯔꯒ ꯅꯌꯨꯝ ꯄꯥꯟꯊꯣꯛꯈ꯭ꯔꯣ, ꯑꯩꯈꯣꯏ ꯊꯣꯏꯕꯤ ꯁꯨꯃꯥꯏꯅ꯫" ꯍꯦꯟꯊꯣꯏꯕꯤꯅ, "ꯍꯣꯏ, ꯌꯥꯔꯦ ꯌꯥꯔꯦ, ꯈꯗꯥꯡꯗꯣ ꯉꯥꯏꯍꯥꯛ ꯂꯦꯞꯈꯤꯁꯦ, ꯑꯆꯥꯄꯣꯠꯁꯤꯡꯁꯦ ꯆꯥꯅꯕ ꯇꯧꯁꯦ꯫" ꯁꯤ ꯍꯥꯏꯔꯒ ꯃꯌꯥꯝꯗꯣ ꯅꯣꯛꯅ ꯅꯣꯛꯅ ꯍꯔꯥꯎ ꯍꯔꯥꯎ ꯑꯆꯥꯄꯣꯠꯁꯤꯡꯗꯨ ꯆꯥꯃꯤꯟꯅꯩ꯫ ꯃꯌꯥꯝ ꯂꯥꯛꯏꯕ ꯃꯌꯥꯝꯗꯨꯒ ꯑꯃꯠꯇ ꯆꯤꯠꯊꯗꯅ ꯎꯅꯅꯕ ꯍꯣꯠꯅꯔꯤ꯫ ꯖꯣꯂꯤꯁꯨ ꯏꯟꯚꯥꯏꯇꯦꯁꯟ ꯐꯪꯕꯗꯒꯤ ꯍꯩꯖꯤꯡꯄꯣꯠ ꯅꯨꯃꯤꯠꯇꯣ ꯌꯥꯎꯕ ꯂꯥꯛꯏ꯫ "ꯀꯣꯡꯒ꯭ꯔꯦꯆꯨꯂꯦꯁꯟꯁ ꯍꯦꯟꯊꯣꯏꯕꯤ, ꯑꯣ, ꯁꯣꯔꯤ ꯃꯦꯗꯥꯝ꯫" "ꯑꯁ, ꯌꯥꯔꯦꯍꯦ ꯅꯪꯁꯨ꯫ ꯂꯥꯛꯑꯣ, ꯐꯝꯃꯨ ꯂꯥꯛꯑꯣ꯫ ꯑꯉꯥꯡꯉꯩꯗ ꯑꯆꯥꯄꯣꯠ ꯄꯨꯊꯣꯛꯍꯜꯂꯛꯀꯦ꯫" "ꯍꯣꯏ꯫" ꯉꯥꯏꯍꯥꯛ ꯑꯆꯥꯄꯣꯠ ꯍꯔꯥꯎ ꯍꯔꯥꯎ ꯆꯥꯃꯤꯟꯅꯔꯒ ꯋꯥꯔꯤ ꯋꯥꯇꯥꯏ ꯁꯥꯟꯅꯩ꯫ ꯃꯌꯥꯝꯁꯨ ꯑꯃꯒ ꯑꯃꯒ ꯆꯤꯟꯅꯔꯤꯉꯩ ꯇꯥꯟꯖꯥꯗꯨꯗ ꯖꯣꯂꯤꯅ, "ꯍꯦꯟꯊꯣꯏꯕꯤ꯫" "ꯀꯩ ꯍꯥꯏꯒꯦ?" "ꯆꯨꯝꯕ꯭ꯔꯥ ꯂꯥꯟꯕ꯭ꯔꯗꯤ ꯈꯪꯗꯦ, ꯇꯥꯃꯣ ꯈꯥꯒꯦꯝꯕꯗꯣ ꯃꯄꯥꯟ ꯂꯝꯗ ꯂꯩꯈ꯭ꯔꯦ ꯍꯥꯏꯌꯦ꯫ ꯃꯥꯒꯤ ꯃꯔꯤ ꯃꯈꯣꯡꯁꯨ ꯑꯃꯠꯇ ꯈꯪꯕ ꯉꯝꯗ꯭ꯔꯦ꯫ ꯑꯣꯐꯤꯁꯇ ꯄꯤꯁꯤꯜꯂꯝꯕ ꯃꯥꯒꯤ ꯕꯥꯏꯑꯣꯗꯥꯇꯥꯁꯨ ꯑꯁꯦꯡꯕ ꯑꯝꯇ ꯅꯠꯇꯦ ꯍꯥꯏꯌꯦ꯫ ꯑꯦꯗ꯭ꯔꯦꯁ, ꯃꯄꯥ ꯃꯃꯤꯡ, ꯃꯃꯥ ꯃꯃꯤꯡ ꯑꯃꯠꯇ ꯑꯆꯨꯝꯕ ꯅꯠꯇꯦ ꯍꯥꯏꯌꯦ꯫" ꯍꯦꯟꯊꯣꯏꯕꯤ ꯉꯛꯄꯗꯤ ꯉꯛꯂꯦ, ꯑꯗꯨꯕꯨ ꯋꯥꯗꯤ ꯉꯥꯡꯂꯨꯗꯦ꯫ "ꯀꯔꯤ ꯋꯥꯈꯜꯗꯩ ꯇꯧꯔꯤꯖꯥꯠꯅꯣ ꯑꯗꯨꯕꯣ? ꯑꯁ, ꯀꯥꯟꯗꯦꯗ, ꯑꯩꯁꯨꯅꯦ ꯅꯪꯒꯤ ꯅꯨꯡꯉꯥꯏꯕ ꯃꯤꯀꯨꯞꯁꯤꯗ ꯁꯨꯝꯕ ꯋꯥꯔꯤꯁꯦ ꯄꯨꯊꯣꯛꯑ ꯁꯥ ꯂꯩꯔꯦ꯫" ꯍꯦꯟꯊꯣꯏꯕꯤꯁꯨ ꯃꯈꯥ ꯇꯥꯅꯤꯡꯗ꯭ꯔꯗꯨꯅ ꯑꯇꯣꯞꯄ ꯋꯥꯔꯤꯅ ꯃꯍꯨꯠ ꯁꯤꯟꯈ꯭ꯔꯦ꯫ ꯑꯗꯨꯕꯨ ꯃꯄꯨꯛꯅꯤꯡꯗꯗꯤ ꯀꯔꯤꯒꯤ ꯇꯧꯔꯤꯕꯅꯣ ꯍꯥꯏꯕ ꯋꯥꯍꯪꯅ ꯌꯣꯝꯂꯔꯦ꯫ ꯅꯨꯄꯥ ꯃꯌꯨꯝꯗꯒꯤ ꯑꯉꯥꯡ ꯈꯔ ꯊꯥꯔꯛꯇꯨꯅ ꯑꯎꯟꯄꯣꯠ ꯂꯧꯕ ꯂꯥꯛꯏ ꯍꯥꯏꯅ ꯒꯥꯔꯤ ꯊꯧꯖꯤꯜꯂꯛꯇꯨꯅ ꯄꯣꯠ ꯆꯩꯁꯤꯡ ꯊꯥꯡꯗꯣꯛꯄ ꯍꯧꯈ꯭ꯔꯕꯅꯤ꯫ ꯊꯕꯥꯁꯅꯥꯅ ꯆꯥ ꯄꯨꯊꯣꯔꯛꯏ꯫ ꯑꯎꯟꯄꯣꯠ ꯊꯥꯡꯕ ꯂꯥꯛꯂꯤꯕ ꯃꯤꯁꯤꯡꯗꯨꯗ ꯑꯃꯃꯝ ꯄꯤ꯫ ꯂꯣꯌꯨꯝꯕꯗꯁꯨ ꯑꯣꯟꯁꯤꯜꯂꯒ, "ꯁꯥꯔ, ꯆꯥꯁꯦ ꯄꯥꯏꯕꯤꯌꯣ꯫" "ꯀꯧꯖꯅꯤꯡꯈ꯭ꯔ ꯄꯣꯠꯅꯤ ꯅꯪꯒꯤ ꯁꯥꯔꯁꯦ꯫" ꯊꯕꯥꯁꯅꯥ ꯇꯥꯁꯤꯟꯅꯗꯦ꯫ ꯁꯔꯁꯇ ꯑꯃꯨꯛ ꯑꯣꯟꯁꯤꯜꯂꯒ ꯆꯥꯗꯨ ꯄꯤ꯫ "ꯇꯥꯃꯣ, ꯆꯥ ꯊꯛꯁꯦ꯫" ꯁꯔꯁ ꯂꯣꯌꯨꯝꯕꯗ ꯍꯥꯏꯐꯦꯠ ꯌꯦꯡꯉꯒ, "ꯑꯧ, ꯌꯥꯝ ꯍꯥꯎꯗꯧ ꯃꯥꯜꯂꯦ꯫" ꯂꯣꯌꯨꯝꯕꯅ, "ꯅꯀꯣꯛ ꯀꯥꯏꯅꯤ ꯑꯉꯥꯡ ꯅꯪ, ꯇꯥꯃꯣ ꯒꯥꯏ꯫" ꯇꯥꯟꯖꯥꯗꯨꯗ ꯊꯦꯝꯕꯨꯡꯗ ꯃꯕꯨꯛ ꯏꯅꯣꯏ ꯅꯣꯏꯈꯩ ꯊꯕꯥꯁꯅꯥꯕꯨ ꯀꯧ ꯀꯧꯗꯨꯅ ꯆꯦꯜꯂꯛꯏ꯫ "ꯆꯦ ꯊꯕꯥ!" "ꯀꯩꯗꯧꯔꯦ ꯊꯦꯝꯕꯨꯡ, ꯑꯗꯨ ꯀꯟ ꯆꯦꯜꯂꯛꯏꯗꯨꯕꯣ?" "ꯆꯦ ꯊꯕꯥ, ꯆꯦ ꯊꯣꯏꯕꯤ ꯂꯨꯍꯣꯡꯕꯩ ꯑꯆꯥꯄꯣꯠ ꯆꯥ ꯂꯥꯛꯏꯅꯤ꯫" ꯊꯕꯥꯁꯅꯥ ꯅꯣꯛꯂꯒ, "ꯆꯥꯔꯣ ꯂꯥꯛꯑꯣ꯫ ꯅꯪ ꯂꯥꯛꯇꯦꯅꯅꯦ ꯅꯆꯦ ꯊꯣꯏꯕꯤꯅ ꯍꯪꯕꯗ ꯂꯣꯏꯔꯕꯅꯦ꯫ ꯍꯧꯖꯤꯛ ꯀꯀꯥ ꯃꯌꯥꯝꯁꯦ ꯆꯦ ꯊꯣꯏꯕꯤꯒꯤ ꯑꯎꯟꯄꯣꯠ ꯂꯧꯕ ꯂꯥꯛꯏꯁꯦ, ꯑꯁꯤ ꯂꯣꯏꯔꯒ ꯆꯥꯃꯤꯟꯅꯔꯁꯤꯀꯣ꯫" "ꯑꯗꯣ ꯆꯦ ꯊꯕꯥ, ꯑꯩ ꯀꯩꯅꯣꯝ ꯍꯥꯏꯒꯦ꯫" "ꯍꯥꯏꯌꯨꯅꯦ꯫" ꯂꯣꯌꯨꯝꯕ ꯊꯦꯝꯕꯨꯡꯅ ꯍꯥꯏꯒꯗꯧꯔꯤ ꯋꯥꯗꯣ ꯀꯔꯤꯅꯣ ꯈꯪꯅꯤꯡꯅ ꯇꯥꯏ꯫ "ꯏꯆꯦ, ꯆꯦ ꯊꯣꯏꯕꯤꯅ ꯌꯨꯝ ꯄꯥꯟꯈ꯭ꯔꯁꯨ ꯆꯦ ꯊꯕꯥ ꯅꯪꯗꯤ ꯂꯨꯍꯣꯡꯈꯤꯕ ꯌꯥꯔꯣꯏ꯫" ꯂꯣꯌꯨꯝꯕ ꯃꯃꯤꯠ ꯂꯥꯎꯊꯣꯛꯑꯒ ꯊꯦꯝꯕꯨꯡꯗ ꯃꯨꯟꯅ ꯌꯦꯡꯂ ꯍꯥꯏꯔꯛꯏ꯫ "ꯑꯦ, ꯀꯩ ꯋꯥꯅꯣꯗ? ꯑꯗꯨꯗꯤ ꯌꯥꯔꯣꯏꯗ꯫ ꯑꯩꯅꯁꯨ ꯌꯥꯔꯣꯏ, ꯂꯥꯏꯅꯁꯨ ꯌꯥꯔꯣꯏ, ꯃꯤꯅꯁꯨ ꯌꯥꯔꯣꯏ꯫" ꯊꯕꯥꯁꯅꯥꯗꯤ ꯂꯣꯌꯨꯝꯕꯒꯤ ꯃꯇꯧꯗ ꯇꯤꯡꯉꯛ ꯇꯤꯡꯉꯛ ꯌꯦꯡꯉ ꯂꯩꯈ꯭ꯔꯦ꯫ ꯂꯣꯌꯨꯝꯕ ꯊꯕꯥꯁꯅꯥꯒꯤ ꯃꯇꯧꯗ ꯑꯃꯨꯛ ꯁꯦꯡꯗꯣꯔꯛꯏ꯫ "ꯑꯩꯅ ꯍꯥꯏꯗꯤ ꯂꯨꯍꯣꯡꯗ꯭ꯔꯦꯅ ꯈꯜꯂꯣ, ꯃꯥꯒꯤ ꯅꯨꯄꯥꯗꯨꯁꯨ ꯑꯇꯣꯞꯄ ꯅꯨꯄꯤ ꯑꯗꯨꯝ ꯐꯪꯉꯔꯣꯏ꯫ ꯃꯤ ꯑꯃꯒꯤ ꯄꯨꯟꯁꯤ ꯃꯥꯡꯍꯜꯂꯦ ꯍꯥꯏꯕꯅꯤꯗ꯫" ꯊꯦꯝꯕꯨꯡꯅ, "ꯆꯦ ꯊꯕꯥꯗꯤ ꯑꯩꯒ ꯂꯨꯍꯣꯡꯗꯣꯏꯅꯦ꯫ ꯍꯌꯦꯡꯋꯥꯏ ꯑꯩꯅ ꯆꯥꯎꯔꯀꯥꯟꯗ ꯑꯩꯒ ꯅꯨꯃꯤꯠ ꯈꯨꯗꯤꯡ ꯁꯥꯟꯅꯃꯤꯟꯅꯗꯣꯏꯅꯤ꯫" ꯂꯨꯌꯨꯝꯕ ꯃꯇꯣꯝꯇ ꯃꯔꯨꯝ ꯃꯔꯨꯝ ꯁꯣꯟꯖꯩ꯫ "ꯃꯁꯤ ꯑꯉꯥꯡꯁꯤ ꯄꯨꯔꯥ ꯐꯤꯕꯝ ꯑꯃꯅꯤꯅꯦ꯫ ꯚꯤꯝꯅ ꯑꯉꯥꯡ ꯑꯣꯏꯔꯤꯀꯥꯟꯗ ꯍꯦꯛ ꯃꯥꯜꯂꯗꯅ ꯑꯁ꯭ꯋꯥꯏ ꯄꯨꯊꯣꯛꯑꯒ ꯃꯅꯥ ꯂꯩꯔꯨꯅꯤ ꯉꯁꯤ꯫" ꯊꯦꯝꯕꯨꯡ ꯊꯕꯥꯗ ꯑꯣꯟꯁꯤꯜꯂꯒ, "ꯅꯍꯥꯟꯁꯨ ꯆꯦ ꯊꯕꯥ, ꯅꯣꯏ ꯒꯦꯠꯇ ꯅꯨꯄꯥ ꯑꯃ ꯂꯩꯔꯝꯃꯤ꯫ ꯑꯩꯅ ꯇꯣꯟꯗꯥꯡ ꯍꯣꯏ ꯃꯌꯥꯝ ꯇꯧꯔꯒꯅꯦ ꯅꯥꯎꯔꯤꯅ ꯀꯥꯞꯄ ꯇꯥꯟꯈ꯭ꯔꯤꯅꯤ꯫" "ꯀꯩꯒꯤ ꯅꯣꯏꯗꯤ? ꯅꯨꯄꯥꯗꯨꯗꯤ ꯃꯁꯛ ꯈꯪꯕ꯭ꯔꯣ?" "ꯈꯪꯗꯦ, ꯑꯩꯈꯣꯏ ꯁ꯭ꯋꯥꯏꯒꯤ ꯃꯤ ꯃꯥꯟꯗꯦ꯫ ꯑꯩꯉꯣꯟꯗ ꯏꯆꯦ ꯊꯕꯥ ꯀꯧꯊꯣꯔꯛꯑꯣ ꯍꯥꯏ꯫ ꯑꯩꯁꯨ ꯑꯗꯨꯝ ꯅꯥꯎꯔꯤꯅ ꯀꯥꯞꯁꯤꯜꯂꯦ꯫" "ꯍꯩꯃꯥ, ꯑꯗꯨꯒ ꯑꯩꯉꯣꯟꯗ ꯀꯩꯝ ꯍꯥꯏꯗꯕ?" ꯂꯨꯌꯨꯝꯕ ꯃꯇꯣꯝꯇ ꯑꯃꯨꯛ ꯃꯨꯔꯨꯝ ꯁꯣꯜꯂꯤ꯫ "ꯁꯕꯥꯁ ꯚꯤꯝ ꯃꯆꯥ, ꯇꯧꯒꯗꯧꯅꯤꯍꯦ꯫" "ꯆꯦ ꯊꯕꯥ, ꯑꯩꯒ ꯂꯨꯍꯣꯡꯗꯣꯏꯅꯦ ꯅꯪꯗꯤ꯫ ꯃꯊꯪ ꯂꯥꯛꯑꯁꯨ ꯅꯥꯎꯔꯤꯅ ꯀꯥꯞꯇꯣꯏꯅꯤ꯫" ꯊꯕꯥꯁꯅꯥ ꯊꯦꯝꯕꯨꯡꯒꯤ ꯃꯇꯧꯗ ꯅꯣꯛꯂꯒ ꯍꯥꯏꯔꯛꯏ, "ꯑꯗꯨꯗꯤ ꯊꯦꯝꯕꯨꯡ, ꯅꯪ ꯑꯩꯅ ꯍꯥꯏꯕ ꯏꯟꯒꯗ꯭ꯔꯥ?" "ꯂꯣꯏꯅ ꯏꯟꯕꯤꯒꯦꯅ, ꯍꯌꯦꯡꯋꯥꯏ ꯆꯥꯎꯔꯛꯄ ꯏꯟꯕꯤꯅꯤ꯫" "ꯑꯗꯨꯗꯤ ꯍꯌꯦꯡꯋꯥꯏ ꯅꯪꯅ ꯆꯥꯎꯔꯀꯥꯟꯗ ꯃꯔꯝ ꯃꯣꯛꯄ, ꯄꯨꯛꯆꯦꯜ ꯇꯞꯄ, ꯅꯤꯁꯥ ꯁꯤꯖꯤꯟꯅꯗꯕ, ꯑꯗꯣ ꯁꯤꯖꯤꯟꯅꯔꯁꯨ ꯃꯇꯥꯡ ꯃꯇꯝ ꯆꯥꯅ ꯁꯤꯖꯤꯟꯅꯕ, ꯋꯥꯡ ꯆꯥꯎꯕ, ꯑꯗꯨꯒꯅꯦ ꯈ꯭ꯋꯥꯏ ꯃꯔꯨ, ꯅꯨꯄꯤꯗ ꯆꯒꯠ ꯆꯒꯠ ꯇꯧꯗꯕ ꯃꯤ ꯑꯃ ꯑꯣꯏꯒꯗꯕꯅꯤꯀꯣ꯫" "ꯆꯦ ꯊꯕꯥ, ꯂꯣꯏ ꯉꯝꯅꯤ ꯑꯩ꯫ ꯑꯗꯨꯗꯤ ꯑꯩ ꯆꯥꯎꯕ ꯉꯥꯏꯌꯨꯀꯣ꯫" ꯇꯥꯟꯖꯥꯗꯨꯗ ꯊꯦꯝꯕꯨꯡꯕꯨ ꯀꯧꯕ ꯂꯩꯀꯥꯏꯒꯤ ꯑꯉꯥꯡ ꯂꯤꯂꯤꯗꯣ ꯂꯥꯛꯏ꯫ "ꯊꯦꯝꯕꯨ, ꯑꯃꯥꯡꯕꯤ ꯁꯥꯟꯅꯧꯁꯤ ꯂꯥꯛꯑꯣ꯫" ꯊꯦꯝꯕꯨꯡꯅ, "ꯑꯦ, ꯑꯆꯥꯄꯣꯠ ꯆꯥꯔ ꯂꯥꯛꯀꯦ, ꯅꯣꯏ ꯁꯥꯟꯅꯔꯝꯃꯣ꯫" ꯊꯕꯥꯁꯅꯥꯅ, "ꯅꯣꯏ ꯃꯌꯥꯝꯒꯤꯅꯦ ꯑꯆꯥꯄꯣꯠ ꯕꯣꯛꯁꯁꯦ ꯑꯅꯤ ꯄꯥꯏꯈ꯭ꯔꯣ, ꯑꯗꯨꯒ ꯆꯥꯃꯤꯟꯅꯔꯣꯀꯣ꯫" ꯁꯤ ꯍꯥꯏꯔꯒ ꯍꯩꯖꯤꯡꯄꯣꯠꯀꯤ ꯑꯆꯥꯄꯣꯠ ꯕꯣꯛꯁ ꯑꯅꯤ ꯄꯤꯁꯤꯜꯂꯤ꯫ ꯊꯦꯝꯕꯨꯡꯅ, "ꯑꯗꯨꯗꯤ ꯍꯣꯔꯦꯟ ꯄ꯭ꯂꯥꯎ ꯆꯥꯕ ꯂꯥꯛꯀꯦꯀꯣ, ꯍꯧꯖꯤꯛꯀꯤꯗꯤ ꯁꯥꯟꯅꯧꯔꯒꯦ꯫" ꯂꯤꯂꯤꯁꯨ ꯊꯦꯝꯕꯨꯡꯒ ꯄꯨꯟꯅ ꯆꯦꯟꯃꯤꯟꯅꯈ꯭ꯔꯦ꯫ ꯊꯕꯥꯁꯅꯥ ꯀꯟꯅ ꯅꯣꯛꯍꯧꯏ꯫ ꯆꯦꯟꯈ꯭ꯔꯤꯕ ꯑꯅꯤꯗꯨ ꯌꯦꯡꯂꯒ ꯂꯣꯌꯨꯝꯕꯅ ꯂꯥꯎꯍꯧꯏ, "ꯊꯦꯝꯕꯨ, ꯃꯊꯪ ꯂꯥꯛꯄꯗ ꯅꯪꯒꯤ ꯑꯆꯥꯄꯣꯠ ꯁꯣꯏ ꯂꯩꯔꯛꯀꯅꯤ꯫ ꯒꯨꯗ ꯕꯣꯏ, ꯅꯥꯎꯔꯤ ꯐꯖꯕ ꯄꯨꯔꯛꯇꯣꯏꯅꯤꯀꯣ꯫" "ꯀꯩꯅꯣ ꯁꯥꯔ, ꯉꯥꯎꯔꯕꯣ?" "ꯍꯩ, ꯅꯪ ꯈꯪꯄꯣꯠꯇꯦ, ꯑꯉꯥꯡꯒꯤ ꯊꯧꯔꯝ ꯅꯠꯇꯦ꯫" ꯏꯃꯨꯡ ꯂꯣꯝꯗꯒꯤ ꯊꯕꯥꯁꯅꯥꯕꯨ ꯃꯃꯥꯅ ꯀꯧꯔꯛꯏ꯫ "ꯊꯕꯥ, ꯅꯪꯕꯨ ꯏꯃꯨꯡꯗ ꯑꯝꯇ ꯆꯪꯉꯛꯎ꯫ ꯑꯩ ꯏꯇꯣꯝꯇ ꯁꯤꯗ ꯃꯌꯥꯝꯁꯦ ꯍꯣꯠꯅꯕ ꯉꯝꯗ꯭ꯔꯦ꯫" "ꯍꯣꯏ ꯏꯃꯥ, ꯂꯥꯛꯑꯒꯦ꯫" ꯁꯤ ꯍꯥꯏꯔꯒ ꯊꯕꯥꯁꯅꯥ ꯆꯪꯈ꯭ꯔꯦ꯫ ꯂꯣꯌꯨꯝꯕ ꯃꯇꯣꯝꯇ ꯃꯔꯨꯝ ꯃꯔꯨꯝ ꯁꯣꯜꯍꯧꯏ꯫ "ꯃꯔꯝ ꯃꯣꯛꯄ, ꯑꯩ ꯃꯣꯛꯏ ꯀꯩꯅꯣ꯫ ꯄꯨꯛꯆꯦꯜ ꯇꯞꯄ, ꯑꯗꯨꯁꯨ ꯑꯩꯅꯤ ꯀꯩꯅꯣ꯫ ꯅꯤꯁꯥ ꯆꯥꯗꯕ, ꯑꯩꯁꯨ ꯆꯥꯗꯦ꯫ ꯋꯥꯡ ꯆꯥꯎꯕ, ꯑꯩꯃꯨꯛ ꯐꯖꯕ ꯋꯥꯡ ꯆꯥꯎꯕ, ꯅꯥꯞ ꯅꯥꯞ ꯂꯥꯎꯕ ꯑꯃꯠꯇ ꯑꯩꯈꯣꯏ ꯃꯥꯅ ꯄꯣꯛꯇ꯭ꯔꯤ꯫ ꯑꯗꯨꯕꯨꯗꯤ ꯏꯇꯣꯝꯇꯅꯤꯗꯅ꯫ ꯑꯔꯣꯏꯕꯗ ꯅꯨꯄꯤꯗ ꯆꯒꯠ ꯆꯒꯠ ꯇꯧꯗꯕ꯫ ꯑꯦ, ꯑꯗꯨꯗꯤ ꯑꯩ ꯅꯠꯇ꯭ꯔꯦ꯫ ꯑꯁꯤꯃꯗꯤ ꯁꯦꯝꯗꯣꯛꯇ ꯌꯥꯗ꯭ꯔꯦ꯫ ꯉꯝꯗꯣꯔꯤꯕꯣ ꯑꯩꯕꯣ?" ꯅꯥꯀꯟꯗꯒꯤ ꯁꯔꯁꯅ ꯅꯥꯁꯣꯟ ꯄꯤꯛꯅ ꯍꯥꯏꯔꯛꯏ, "ꯏꯕꯦꯆꯥ, ꯑꯉꯥꯡꯁꯤꯅ ꯑꯗꯨꯝ ꯂꯧꯈ꯭ꯔꯅꯤꯗ ꯅꯪꯒꯤ ꯍꯦꯂꯣꯏꯁꯤꯗꯤ꯫" "ꯑꯣꯏꯔꯣꯏꯍꯦ, ꯑꯁꯤꯗꯤ ꯑꯩꯅ ꯑꯆꯥꯄꯣꯠ ꯄꯤꯖꯔꯒ ꯑꯗꯨꯝ ꯊꯦꯝꯕꯗ ꯌꯥꯒ꯭ꯔꯗꯧꯅꯤ꯫ Don't worry, my dear, ꯂꯣꯌꯨꯝꯕꯅꯦ ꯑꯩꯁꯦ꯫ ꯅꯥꯎꯔꯤ ꯃꯔꯨꯗꯤ ꯈꯔ ꯁꯣꯏ ꯆꯥꯔꯅꯤꯕꯨ꯫ ꯑꯉꯥꯡꯅꯤ ꯈꯪꯗꯦ, ꯑꯍꯟꯅꯤ ꯈꯪꯗꯦ, ꯄꯉꯥꯡꯗ ꯉꯥꯡꯉꯦ, ꯄꯥꯛ ꯂꯥꯎ ꯍꯨꯝꯖꯤꯜꯂꯛꯀꯅꯤ꯫" ꯑꯅꯤꯗꯨꯁꯨ ꯉꯥꯡꯅ ꯉꯥꯡꯅꯗꯅ ꯄꯣꯠ ꯆꯩꯁꯤꯡꯗꯣ ꯄꯨꯗꯨꯅ ꯍꯟꯈꯤ꯫